ꯉꯁꯤ ꯃꯌꯥꯝꯗ ꯇꯥꯍꯟꯖꯒꯗꯧꯔꯤꯕ ꯐꯨꯡꯒꯥ ꯋꯥꯔꯤꯁꯤ ꯐꯣꯛ ꯇꯦꯜꯁ ꯑꯣꯐ ꯕꯦꯡꯒꯣꯜ ꯍꯥꯏꯕ ꯐꯨꯡꯒꯥ ꯋꯥꯔꯤꯒꯤ ꯂꯥꯏꯔꯤꯛꯇꯨꯒꯤ ꯁꯔꯨꯛ ꯑꯃ ꯑꯣꯏꯔꯤꯕ ꯗ ꯑꯣꯔꯤꯖꯤꯟ ꯑꯣꯐ ꯑꯣꯄꯤꯌꯝ ꯍꯥꯏꯔꯤꯕ ꯐꯨꯡꯒꯥ ꯋꯥꯔꯤꯗꯨꯗꯒꯤ ꯍꯟꯗꯣꯛꯆꯕꯅꯤ꯫ ꯋꯥꯔꯤꯁꯤ ꯍꯟꯗꯣꯛꯄ ꯃꯇꯝꯗ ꯁꯣꯏꯈꯤꯕ ꯂꯥꯟꯈꯤꯕ ꯌꯥꯎꯔꯒꯁꯨ ꯇꯥꯕꯤꯔꯤꯕ ꯈ꯭ꯋꯥꯏ ꯄꯨꯝꯅꯃꯛꯅ ꯉꯥꯛꯄꯤꯒꯅꯤ꯫ ꯋꯥꯔꯤ ꯍꯟꯗꯣꯛꯄꯤꯔꯛꯄ ꯕꯤꯁ꯭ꯋꯅꯥꯊ ꯌꯥꯝꯕꯦꯝ꯫ ꯃꯇꯝ ꯑꯃꯗ ꯁꯦꯡꯂꯕ ꯒꯪꯒꯥ ꯇꯨꯔꯦꯜꯒꯤ ꯇꯣꯔꯕꯥꯟ ꯃꯌꯥꯗ ꯃꯇꯤꯛ ꯃꯌꯥꯏ ꯆꯦꯜꯂꯕ ꯃꯨꯅꯤ ꯑꯃꯈꯛ ꯂꯩꯔꯝꯃꯤ꯫ ꯃꯍꯥꯛꯁꯤ ꯑꯌꯨꯛ ꯅꯨꯡꯊꯤꯜ ꯅꯨꯃꯤꯗꯥꯡ ꯈꯥꯏꯗ ꯂꯥꯏ ꯅꯤꯡꯕ ꯑꯃꯗꯤ ꯒꯪꯒꯥ ꯇꯨꯔꯦꯜꯗ ꯄꯨꯖꯥ ꯇꯧꯕ ꯍꯥꯏꯕꯁꯤ ꯃꯍꯥꯛꯀꯤ ꯅꯣꯡꯃꯒꯤ ꯀꯥꯏꯐꯗ꯭ꯔꯕ ꯊꯧꯔꯝꯅꯤ꯫ ꯅꯨꯃꯤꯠ ꯊꯣꯔꯛꯄꯗꯒꯤ ꯅꯨꯃꯤꯠ ꯇꯥꯕ ꯐꯥꯎꯕ ꯒꯪꯒꯥ ꯇꯨꯔꯦꯜ ꯇꯣꯔꯕꯥꯟꯗ ꯐꯝꯃꯤ, ꯄꯨꯛꯅꯤꯡ ꯆꯪꯅ ꯙ꯭ꯌꯥꯟ ꯇꯧꯔꯒ ꯂꯩ꯫ ꯑꯗꯨꯒ ꯅꯨꯃꯤꯗꯥꯡꯒꯤ ꯃꯇꯝ ꯑꯣꯏꯁꯤꯜꯂꯛꯂꯕ ꯀꯥꯟꯗ ꯃꯅꯥꯛ ꯅꯛꯄꯗ ꯂꯩꯕ ꯃꯁꯥꯅ ꯁꯥꯖꯕ ꯎꯅꯥꯒꯤ ꯈꯥꯡꯄꯣꯛꯁꯪ ꯑꯃꯗ ꯌꯥꯔꯦꯛꯂꯝꯃꯤ꯫ ꯃꯐꯝ ꯑꯗꯨꯒꯤ ꯑꯀꯣꯏꯕꯗ ꯑꯇꯩ ꯌꯨꯝ ꯑꯃꯠꯇ ꯇꯥꯗꯦ꯫ ꯃꯗꯣꯝ ꯌꯨꯝꯗꯣꯟꯄꯣꯛ ꯑꯣꯏꯅ ꯃꯍꯧꯁꯥꯒꯤ ꯃꯇꯝꯕꯥꯛꯇ ꯏꯪꯅ ꯆꯤꯛꯅ ꯂꯩꯖꯔꯝꯃꯤ꯫ ꯑꯗꯨꯝ ꯑꯣꯏꯅꯃꯛ, ꯃꯍꯥꯛꯀꯤ ꯈꯥꯡꯄꯣꯛꯁꯪ ꯑꯗꯨꯗ ꯌꯥꯝꯅ ꯄꯤꯛꯄ ꯎꯆꯤ ꯃꯆꯥ ꯑꯃꯈꯛꯁꯨ ꯂꯩꯔꯝꯃꯤ꯫ ꯎꯆꯤꯗꯨ ꯃꯨꯅꯤꯅ ꯅꯣꯡꯃꯒꯤ ꯑꯆꯥ ꯑꯊꯛ ꯇꯧꯕꯒꯤ ꯑꯔꯦꯝ ꯑꯄꯥꯁꯤꯡꯗꯨ ꯆꯥꯔꯒ ꯅꯨꯡꯉꯥꯏꯅ ꯑꯗꯨꯝ ꯂꯩ꯫ ꯃꯨꯅꯤꯗꯨ ꯑꯁꯦꯡꯕ ꯂꯥꯏꯅꯤꯡꯕ ꯑꯃ ꯑꯣꯏꯕꯅ ꯖꯤꯕ ꯄꯥꯟꯕ ꯑꯃꯠꯇꯗ ꯍꯤꯡꯁꯥ ꯇꯧꯗꯕ ꯍꯥꯏꯕꯁꯤ ꯃꯍꯥꯛꯀꯤ ꯑꯆꯦꯠꯄ ꯋꯥꯔꯦꯞꯅꯤ꯫ ꯃꯔꯝ ꯑꯗꯨꯅ ꯑꯄꯤꯛꯄ ꯎꯆꯤꯗꯨꯅ ꯃꯨꯅꯤꯗꯨꯒꯤ ꯃꯁꯥꯗ ꯃꯈꯣꯡ ꯃꯈꯨꯠꯇ ꯀꯥꯈꯠꯂꯒ ꯁꯥꯟꯅꯔꯕ ꯐꯥꯎꯕꯗꯁꯨ ꯀꯔꯤꯃꯠꯇ ꯍꯦꯛ ꯍꯥꯏꯔꯝꯗꯦ꯫ ꯑꯁꯨꯝꯅ ꯃꯇꯝ ꯁꯥꯡꯅ ꯂꯩꯃꯤꯟꯅꯔꯛꯄꯅ ꯅꯣꯡꯃꯗꯤ ꯃꯨꯅꯤꯗꯨꯅ ꯃꯍꯥꯛꯀ ꯂꯩꯃꯤꯟꯅꯔꯤꯕ ꯎꯆꯤ ꯃꯆꯥꯗꯨꯗ ꯊꯧꯖꯥꯜꯒꯤ ꯏꯔꯤꯛ ꯈꯤꯛꯄꯤꯔꯝꯃꯤ, ꯑꯗꯨꯒ ꯃꯤꯔꯣꯜ ꯉꯥꯡꯕ ꯉꯝꯕꯒꯤ ꯕꯣꯔ ꯄꯤꯕꯤꯔꯝꯃꯤ꯫ ꯃꯇꯝꯗꯨꯗ ꯎꯆꯤ ꯃꯆꯥꯗꯣ ꯃꯍꯥꯛꯀꯤ ꯈꯨꯗꯨꯡ ꯑꯅꯤꯗꯨ ꯀꯥꯡꯈꯠꯇꯨꯅ ꯈꯨꯃꯥꯡ ꯑꯅꯤ ꯂꯣꯟꯅꯔꯒ ꯃꯨꯅꯤꯗꯨꯗ ꯏꯀꯥꯏ ꯈꯨꯝꯅꯕ ꯎꯠꯂꯒ ꯍꯥꯏꯔꯝꯃꯤ, "ꯍꯦ ꯊꯧꯖꯥꯜ ꯍꯩꯔꯕ ꯂꯥꯏꯒ ꯄꯥꯡꯈꯛ ꯑꯣꯏꯔꯕ ꯏꯄꯥ ꯁꯛꯂꯕ, ꯅꯍꯥꯛꯅ ꯑꯩꯉꯣꯟꯗ ꯃꯤꯔꯣꯜ ꯉꯥꯡꯕ ꯉꯝꯕꯒꯤ ꯕꯣꯔ ꯄꯤꯕꯤꯕ ꯑꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯅꯍꯥꯛꯅ ꯊꯧꯖꯥꯟꯕꯤꯕꯒꯤ ꯊꯧꯖꯥꯟꯕ ꯕꯣꯔ ꯑꯃꯇꯪꯒ ꯄꯤꯅꯕꯤꯔꯕꯗꯤ ꯑꯩꯍꯥꯛ ꯑꯗꯨꯛꯀꯤ ꯃꯇꯤꯛ ꯄꯦꯟꯖꯒꯅꯤꯗꯣ꯫" ꯃꯗꯨꯗ ꯃꯨꯅꯤꯅ ꯍꯥꯏꯔꯝꯃꯤ, "ꯍꯥꯏꯌꯨ, ꯍꯥꯏꯌꯨ, ꯃꯈꯥ ꯇꯥꯅ ꯀꯔꯤ ꯕꯣꯔ ꯄꯥꯝꯂꯤꯕ? ꯅꯍꯥꯛꯅ ꯍꯦꯛ ꯅꯤꯅꯤꯡꯕ ꯕꯣꯔ ꯃꯈꯩꯗꯣ ꯍꯥꯏꯌꯨ꯫" ꯎꯆꯤꯗꯨ ꯊꯤꯟꯊꯕ ꯇꯧꯗ ꯈꯨꯝꯂꯛꯂꯝꯃꯤ, "ꯁꯦꯝꯕꯤꯕ ꯃꯄꯨꯒ ꯄꯥꯡꯈꯛ ꯑꯣꯏꯔꯕ ꯏꯄꯥꯒꯨꯝꯂꯕ, ꯅꯍꯥꯛꯅ ꯇꯨꯔꯦꯜ ꯇꯣꯔꯕꯥꯟꯗ ꯂꯥꯏ ꯅꯤꯡꯕ ꯆꯠꯈꯤꯕ ꯃꯇꯝꯗ ꯍꯧꯗꯣꯡ ꯑꯃꯈꯛ ꯍꯦꯛ ꯍꯦꯛ ꯈꯥꯡꯄꯣꯛꯁꯪꯁꯤꯗ ꯑꯩꯕꯨ ꯐꯥꯒꯗꯕꯒꯤ ꯂꯥꯛꯏ꯫ ꯅꯣꯡꯃ ꯂꯥꯏꯕꯛ ꯊꯤꯕ ꯅꯨꯃꯤꯠꯇ ꯁꯣꯏꯗꯅ ꯑꯩꯁꯦ ꯍꯧꯗꯣꯡꯁꯤꯅ ꯐꯥꯔꯒ ꯆꯥꯈꯤꯒꯗ꯭ꯔꯥ ꯍꯥꯏꯅ ꯑꯀꯤꯕ ꯐꯥꯎꯔꯦ꯫ ꯃꯔꯝ ꯑꯗꯨꯅ ꯑꯩꯒꯤ ꯌꯦꯛꯅꯕ ꯑꯣꯏꯔꯤꯕ ꯍꯧꯗꯣꯡꯗꯨꯒ ꯂꯝꯕꯥ ꯉꯝꯅꯕꯒꯤꯗꯃꯛ ꯊꯧꯖꯥꯟꯕꯤꯗꯨꯅ ꯑꯩꯕꯨꯁꯨ ꯍꯧꯗꯣꯡ ꯑꯣꯜꯍꯟꯕꯤꯌꯨ꯫" ꯋꯥꯐꯝꯗꯨ ꯇꯥꯔꯨꯕꯗ ꯃꯨꯅꯤꯅ ꯎꯆꯤ ꯃꯆꯥꯗꯨꯒꯤ ꯑꯅꯤꯡꯕꯗꯨ ꯊꯨꯡꯍꯜꯂꯒꯦ ꯈꯜꯂꯦ꯫ ꯃꯔꯝ ꯑꯗꯨꯅ ꯁꯦꯡꯂꯕ ꯏꯁꯤꯡ ꯈꯔ ꯑꯄꯤꯛꯄ ꯎꯆꯤ ꯃꯆꯥꯗꯨꯗ ꯈꯤꯛꯂꯝꯃꯤ꯫ ꯑꯉꯛꯄꯅꯤ, ꯃꯤꯠꯀꯨꯞ ꯑꯗꯨꯃꯛꯇꯗ ꯑꯄꯤꯛꯄ ꯎꯆꯤ ꯃꯆꯥꯗꯣ ꯆꯥꯎꯔꯕ ꯍꯧꯗꯣꯡ ꯑꯃꯈꯛ ꯑꯣꯟꯊꯣꯛꯈ꯭ꯔꯦ꯫ ꯑꯁꯨꯝꯅ ꯍꯧꯗꯣꯡ ꯑꯣꯜꯂꯕ ꯎꯆꯤꯗꯣ ꯍꯧꯖꯤꯛꯇꯤ ꯃꯍꯥꯛꯀꯤ ꯄꯨꯟꯁꯤꯗ ꯑꯀꯤꯕ ꯑꯃꯠꯇ ꯂꯩꯇ ꯃꯅꯤꯡ ꯃꯈꯥ ꯇꯝꯅ ꯂꯩꯕ ꯉꯝꯂꯒꯅꯤ ꯈꯜꯂꯨꯕꯗ ꯑꯁꯨꯛꯀꯤ ꯃꯇꯤꯛ ꯍꯔꯥꯎꯔꯝꯃꯤ꯫ ꯑꯁꯨꯝꯅ ꯃꯇꯝ ꯈꯔꯗꯤ ꯃꯨꯅꯤꯒꯤ ꯃꯅꯥꯛꯇ ꯍꯧꯗꯣꯡ ꯑꯣꯜꯂꯒ ꯂꯩꯔꯛꯂꯕꯗ ꯅꯣꯡꯃ ꯃꯨꯅꯤꯗꯨꯅ ꯍꯪꯂꯝꯃꯤ, "ꯅꯍꯥꯛꯄꯨ ꯍꯧꯗꯣꯡꯒꯤ ꯄꯨꯟꯁꯤ ꯃꯍꯤꯡꯁꯤꯕꯨ ꯀꯝꯗꯧꯕꯒꯦ? ꯅꯍꯥꯛꯀꯤ ꯑꯅꯤꯡꯕ ꯑꯄꯥꯝꯕꯗꯨ ꯊꯨꯡꯂꯕꯅꯤꯅ ꯍꯧꯖꯤꯛꯇꯤ ꯑꯄꯦꯟꯕ ꯍꯥꯏꯕꯗꯨ ꯑꯣꯏꯔꯕ ꯅꯠꯇ꯭ꯔꯥ?" ꯍꯧꯗꯣꯡꯗꯨꯅ ꯑꯋꯥꯕꯒꯤ ꯃꯥꯏꯊꯣꯡ ꯂꯥꯡꯁꯤꯜꯂꯒ ꯑꯃꯨꯛ ꯍꯥꯏꯔꯝꯃꯤ, "ꯀꯌꯥꯗꯤ ꯑꯄꯦꯟꯕꯗꯤ ꯑꯣꯏꯗꯦ꯫" "ꯍꯥ? ꯀꯔꯤ ꯑꯃꯨꯛ ꯇꯧꯔꯕ? ꯅꯍꯥꯛꯄꯨ ꯂꯩꯔꯤꯕ ꯍꯧꯗꯣꯡ ꯃꯌꯥꯝꯗꯨꯒ ꯊꯦꯡꯅꯕꯗ ꯀꯔꯤꯃꯠꯇ ꯉꯝꯗ꯭ꯔꯕꯔꯅꯦ? ꯍꯥꯏꯌꯨ, ꯍꯥꯏꯌꯨ, ꯆꯤꯡꯅꯕ ꯂꯩꯇꯅ ꯏꯄꯥꯗ ꯍꯥꯏꯌꯨ꯫ ꯀꯔꯤ ꯑꯅꯧꯕ ꯈꯨꯗꯣꯡꯊꯤꯕ ꯑꯃꯨꯛ ꯊꯦꯡꯅꯔꯕ?" ꯃꯗꯨꯗ ꯍꯧꯗꯣꯡꯗꯨꯅ ꯈꯨꯝꯃꯤ, "ꯏꯄꯥ ꯏꯕꯨꯡꯉꯣ, ꯏꯄꯥ ꯏꯕꯨꯡꯉꯣꯅ ꯑꯩꯍꯥꯛꯄꯨ ꯃꯄꯥꯡꯒꯜ ꯌꯥꯝꯅ ꯀꯟꯕ ꯍꯧꯗꯣꯡ ꯑꯃꯗꯤ ꯑꯣꯏꯍꯟꯕꯤꯔꯦꯗꯣ꯫ ꯑꯗꯨꯕꯨꯅꯦ, ꯍꯧꯖꯤꯛꯇꯤ ꯑꯩꯍꯥꯛꯀꯤ ꯑꯅꯧꯕ ꯌꯦꯛꯅꯕ ꯑꯃꯃꯨꯛ ꯊꯦꯡꯅꯔꯦꯗꯣ꯫ ꯏꯄꯥ ꯏꯕꯨꯡꯉꯣꯅ ꯇꯨꯔꯦꯜꯗ ꯂꯥꯏ ꯅꯤꯡꯕ ꯍꯦꯛ ꯆꯠꯈꯤꯕꯒ ꯍꯨꯏ ꯀꯌꯥꯃꯔꯨꯝ ꯂꯥꯛꯏ꯫ ꯑꯗꯨꯒ ꯃꯈꯣꯏꯅ ꯀꯟꯅ ꯀꯟꯅ ꯈꯣꯡꯂꯔꯦ꯫ ꯃꯗꯨꯅ ꯑꯩꯍꯥꯛꯄꯨꯁꯨ ꯑꯀꯤꯕ ꯄꯣꯛꯍꯜꯂꯦ꯫ ꯃꯤꯍꯨꯜꯁꯦ ꯃꯈꯣꯏ ꯍꯦꯛ ꯂꯥꯛꯄꯒ ꯆꯦꯡꯒꯥ ꯆꯦꯡꯒꯨꯝꯅꯔꯦ꯫ ꯆꯥꯟꯕꯤꯕꯒꯤ ꯆꯥꯟꯕꯤꯕ ꯏꯄꯥ ꯏꯕꯨꯡꯉꯣꯅ ꯑꯩꯍꯥꯛꯄꯨ ꯍꯨꯏꯁꯤꯡꯗꯨꯒꯤ ꯑꯀꯤꯕꯗꯣ ꯀꯣꯛꯅꯕꯒꯤꯗꯃꯛ ꯑꯩꯍꯥꯛꯄꯨꯁꯨ ꯍꯨꯏ ꯑꯃꯨꯛꯇ ꯑꯣꯜꯍꯟꯕꯤꯌꯨ꯫" "ꯑꯣ, ꯐꯔꯦ, ꯐꯔꯦ꯫ ꯏꯄꯥ ꯂꯩꯔꯤꯕꯁꯤꯗꯤ ꯏꯆꯥꯅ ꯀꯔꯤꯒꯤ ꯋꯥꯅꯤ? ꯏꯄꯥꯅ ꯅꯍꯥꯛꯀꯤ ꯑꯅꯤꯡꯕꯗꯣ ꯊꯨꯡꯍꯜꯂꯒꯦ꯫" ꯑꯁꯨꯝꯅ ꯍꯥꯏꯔꯒ ꯃꯨꯅꯤꯗꯨꯅ ꯑꯁꯦꯡꯕ ꯏꯁꯤꯡ ꯈꯔ ꯍꯧꯗꯣꯡꯗꯨꯒꯤ ꯃꯁꯥꯗ ꯈꯤꯛꯂꯝꯃꯤ꯫ ꯃꯤꯠꯀꯨꯞ ꯑꯗꯨꯗ ꯍꯧꯗꯣꯡꯗꯣ ꯆꯥꯎꯔꯕ ꯍꯨꯏꯖꯥꯎ ꯑꯃꯈꯛ ꯑꯣꯟꯊꯣꯛꯈ꯭ꯔꯦ꯫ ꯑꯁꯨꯝꯅ ꯅꯨꯃꯤꯠ ꯈꯔꯅꯤ ꯑꯃꯨꯛ ꯍꯧꯈ꯭ꯔꯦ꯫ ꯅꯣꯡꯃꯒꯤ ꯅꯨꯃꯤꯗꯥꯡ ꯑꯃꯗ ꯍꯨꯏꯗꯨꯅ ꯑꯃꯨꯛ ꯃꯄꯥ ꯁꯛꯂꯕ ꯃꯨꯅꯤꯗ ꯍꯥꯏꯔꯝꯃꯤ, "ꯍꯦ ꯊꯧꯖꯥꯜ ꯍꯩꯔꯕ ꯏꯄꯥ ꯏꯕꯨꯡꯉꯣ, ꯀꯔꯤꯁꯨ ꯂꯩꯇ꯭ꯔꯕ ꯑꯄꯤꯛꯄ ꯎꯆꯤ ꯑꯩꯕꯨ ꯃꯤꯔꯣꯜ ꯉꯥꯡꯕꯁꯨ ꯉꯝꯍꯟꯕꯤꯔꯦ꯫ ꯑꯩꯍꯥꯛꯅ ꯍꯥꯏꯖꯕꯗꯒꯤ ꯑꯃꯨꯛ ꯍꯧꯗꯣꯡ ꯑꯣꯜꯍꯟꯕꯤꯔꯦ꯫ ꯑꯗꯨꯒ ꯑꯃꯨꯛꯀꯁꯨ ꯑꯩꯍꯥꯛꯀꯤ ꯑꯅꯤꯡꯕ ꯊꯨꯡꯖꯅꯕ ꯍꯨꯏ ꯑꯃꯨꯛ ꯑꯣꯜꯍꯟꯕꯤꯔꯦꯗꯣ꯫ ꯑꯗꯨꯕꯨꯅꯦ ꯏꯄꯥ ꯏꯕꯨꯡꯉꯣ, ꯍꯨꯏ ꯑꯃ ꯑꯣꯏꯅ ꯂꯩꯕꯁꯦ ꯑꯋꯥꯕ ꯀꯌꯥꯃꯔꯨꯝ ꯃꯥꯌꯣꯛꯅꯔꯦ꯫ ꯑꯩꯍꯥꯛꯇꯤ ꯏꯄꯥ ꯏꯕꯨꯡꯉꯣꯅ ꯆꯥꯕ ꯊꯛꯄꯒꯤ ꯑꯔꯦꯝ ꯑꯄꯥꯗꯨꯇ ꯆꯥꯖꯕꯅꯤ꯫ ꯑꯗꯨꯅ ꯑꯩꯍꯥꯛ ꯍꯨꯏꯖꯥꯎ ꯑꯃ ꯑꯣꯟꯕꯗꯒꯤ ꯅꯣꯡꯃꯇ ꯄꯨꯛꯁꯦ ꯊꯟꯗ꯭ꯔꯦ꯫ ꯑꯣ, ꯎꯃꯪꯗ ꯂꯩꯔꯤꯕ ꯌꯣꯡꯖꯥꯎꯁꯤꯡꯗꯣ ꯀꯌꯥꯗ ꯅꯨꯡꯉꯥꯏꯖꯔꯝꯒꯕ! ꯎꯁꯥ ꯑꯃꯗꯒꯤ ꯎꯁꯥ ꯑꯃꯗ ꯆꯣꯡ ꯐꯜꯂꯒ ꯁꯥꯟꯅꯩ꯫ ꯑꯍꯥꯎ ꯑꯍꯥꯎꯕ, ꯑꯊꯨꯝ ꯑꯊꯨꯝꯕ ꯎꯍꯩ ꯋꯥꯍꯩ ꯀꯌꯥꯃꯔꯨꯝꯁꯨ ꯃꯕꯨꯛ ꯄꯦꯟꯅ ꯆꯥꯕ ꯐꯪꯏ꯫ ꯀꯌꯥꯗ ꯅꯨꯡꯉꯥꯏꯔꯝꯅꯤ! ꯏꯄꯥ ꯏꯕꯨꯡꯉꯣꯅ ꯆꯥꯟꯕꯤꯕꯒꯤ ꯆꯥꯟꯕꯤꯕ ꯑꯩꯍꯥꯛꯄꯨ ꯑꯃꯨꯛꯇ ꯎꯃꯪꯗ ꯂꯩꯕ ꯌꯣꯡꯖꯥꯎꯗꯣ ꯑꯣꯜꯍꯟꯕꯤꯌꯨ꯫" ꯃꯗꯨꯗ ꯊꯧꯖꯥꯜ ꯍꯩꯔꯕ ꯃꯨꯅꯤ ꯑꯗꯨꯅ ꯈꯨꯗꯛ ꯑꯗꯨꯗ ꯍꯨꯏꯗꯨꯒꯤ ꯑꯅꯤꯡꯕꯗꯣ ꯊꯨꯡꯍꯟꯕꯤꯔꯝꯃꯤ꯫ ꯍꯧꯖꯤꯛꯇꯤ ꯍꯨꯏꯖꯥꯎꯗꯨ ꯆꯥꯎꯔꯕ ꯌꯣꯡ ꯑꯃꯈꯛ ꯑꯣꯜꯂꯦ꯫ ꯑꯁꯨꯝꯅ ꯌꯣꯡꯖꯥꯎꯗꯣ ꯅꯨꯃꯤꯠ ꯑꯗꯨꯗꯒꯤ ꯃꯄꯥ ꯁꯛꯂꯕ ꯃꯨꯅꯤ ꯑꯗꯨꯗꯒꯤ ꯀꯥꯏꯅ ꯕꯤꯗꯥꯏ ꯅꯤꯖꯔꯝꯂꯒ ꯃꯅꯥꯛ ꯅꯛꯄ ꯎꯃꯪꯗ ꯆꯠꯈ꯭ꯔꯦ꯫ ꯌꯣꯡꯖꯥꯎꯗꯨ ꯎꯃꯪꯗꯨꯗ ꯍꯔꯥꯎ ꯅꯨꯡꯉꯥꯏꯅ ꯎꯁꯥ ꯑꯃꯗꯒꯤ ꯎꯁꯥ ꯑꯃꯗ ꯆꯣꯡ ꯐꯟ ꯇꯧꯔꯒ ꯑꯍꯥꯎ ꯑꯍꯥꯎꯕ ꯍꯩ ꯔꯥ ꯀꯌꯥꯃꯔꯨꯝ ꯆꯥꯔꯒ ꯅꯨꯡꯉꯥꯏꯅ ꯂꯩꯔꯝꯃꯤ꯫ ꯑꯗꯨꯕꯨ ꯌꯣꯡꯖꯥꯎꯗꯨꯒꯤ ꯅꯨꯡꯉꯥꯏꯕꯗꯣ ꯃꯇꯝ ꯁꯥꯡꯅ ꯐꯪꯂꯝꯗꯦ꯫ ꯃꯔꯝꯗꯤ ꯃꯍꯧꯁꯥꯒꯤ ꯍꯣꯡꯕ ꯅꯥꯏꯕ ꯔꯤꯇꯨꯒꯤ ꯈꯣꯡꯆꯠꯀꯤ ꯃꯇꯨꯡ ꯏꯟꯅ ꯀꯥꯂꯦꯟ ꯊꯥꯒꯤ ꯃꯇꯝ ꯍꯥꯏꯕꯗꯣ ꯌꯧꯔꯛꯂꯝꯃꯤ꯫ ꯀꯥꯂꯦꯟ ꯊꯥꯒꯤ ꯃꯇꯝꯗ ꯃꯐꯝꯗꯨꯗ ꯂꯩꯔꯤꯕ ꯄꯨꯈ꯭ꯔꯤ, ꯇꯨꯔꯦꯜ ꯄꯨꯝꯅꯃꯛ ꯑꯌꯥꯝꯕꯅ ꯀꯪꯈ꯭ꯔꯦ꯫ ꯑꯗꯨꯅ ꯏꯀꯪ ꯊꯣꯛꯄ ꯍꯥꯏꯕꯗꯣ ꯑꯣꯏꯔꯝꯃꯤ꯫ ꯊꯛꯅꯕ ꯏꯁꯤꯡ ꯊꯤꯕꯗ ꯌꯣꯡꯖꯥꯎꯗꯨ ꯑꯋꯥꯕ ꯀꯌꯥꯃꯔꯨꯝ ꯃꯥꯌꯣꯛꯅꯔꯝꯃꯤ꯫ ꯑꯁꯨꯝꯅ ꯑꯁꯨꯝ ꯏꯁꯤꯡ ꯊꯤꯔꯛꯄ ꯃꯇꯝꯗ ꯅꯣꯡꯃꯗꯤ ꯄꯨꯈ꯭ꯔꯤꯗ, ꯇꯨꯔꯦꯜꯗ ꯏꯁꯤꯡ ꯈꯔ ꯈꯔ ꯂꯩꯕꯗꯨꯗ ꯂꯝꯑꯣꯛꯁꯤꯡꯅ ꯁꯥꯔꯕ ꯀꯥꯂꯦꯟ ꯊꯥꯒꯤ ꯃꯩꯁꯥ ꯈꯥꯡꯂꯒ ꯅꯨꯃꯤꯠ ꯆꯨꯞꯄ ꯑꯃ ꯏꯔꯣꯏꯗꯨꯅ ꯂꯩꯌꯣꯟꯗꯨꯅ ꯅꯨꯡꯉꯥꯏꯅ ꯂꯩꯕꯗꯨ ꯎꯔꯝꯃꯤ꯫ ꯃꯗꯨ ꯎꯕ ꯃꯇꯝꯗ ꯃꯍꯥꯛ ꯀꯜꯂꯛꯄ ꯐꯥꯎꯔꯝꯃꯤ꯫ ꯑꯗꯨꯅ ꯃꯍꯥꯛ ꯃꯇꯣꯝꯇ ꯍꯥꯏꯖꯔꯝꯃꯤ, "ꯑꯣ, ꯂꯝꯑꯣꯛꯁꯤꯡꯒꯤ ꯄꯨꯟꯁꯤꯁꯦ ꯀꯌꯥꯗ ꯅꯨꯡꯉꯥꯏꯖꯔꯝꯅꯤ꯫ ꯅꯨꯃꯤꯠ ꯆꯨꯞꯄ ꯑꯃ ꯁꯥꯔꯕ ꯀꯥꯂꯦꯟꯒꯤ ꯃꯩꯁꯥꯁꯦ ꯈꯥꯡꯕ ꯑꯣꯏꯅ ꯏꯁꯤꯡꯗ ꯏꯔꯣꯏꯔꯒ ꯂꯩꯌꯣꯟꯗꯨꯅ ꯁꯥꯟꯅꯔꯒ ꯂꯩ꯫ ꯑꯩꯍꯥꯛꯁꯨ ꯂꯝꯑꯣꯛ ꯑꯣꯏꯖꯔꯝꯂꯕꯗꯤ ꯀꯌꯥꯗ ꯅꯨꯡꯉꯥꯏꯅꯤ꯫" ꯑꯁꯨꯝꯅ ꯈꯜꯂꯗꯨꯅ ꯅꯨꯃꯤꯗꯥꯡꯒꯤ ꯃꯇꯝ ꯑꯣꯏꯔꯛꯂꯕꯗ ꯌꯣꯡꯖꯥꯎꯗꯨ ꯃꯨꯅꯤꯗꯨ ꯑꯃꯨꯛ ꯅꯤꯡꯁꯤꯡꯂꯛꯂꯝꯃꯤ꯫ ꯃꯔꯝ ꯑꯗꯨꯅ ꯃꯨꯅꯤꯒꯤ ꯃꯅꯥꯛꯇ ꯑꯃꯨꯛ ꯆꯠꯂꯒ ꯃꯍꯥꯛꯀꯤ ꯑꯅꯤꯡꯕꯗꯣ ꯊꯨꯡꯍꯟꯅꯅꯕ ꯍꯥꯏꯖꯔꯨꯔꯒꯦ ꯍꯥꯏꯅ ꯈꯜꯂꯝꯃꯤ꯫ ꯑꯁꯨꯝꯅ ꯌꯣꯡꯖꯥꯎꯗꯨ ꯅꯨꯃꯤꯗꯥꯡꯗꯨꯗ ꯃꯨꯅꯤꯒꯤ ꯃꯅꯥꯛꯇ ꯑꯃꯨꯛ ꯂꯥꯛꯂꯝꯃꯤ꯫ ꯃꯨꯅꯤꯗꯨꯗ ꯃꯍꯥꯛꯅ ꯌꯣꯡꯖꯥꯎ ꯑꯃꯅ ꯊꯦꯡꯅꯔꯤꯕ ꯑꯋꯥꯕꯁꯤꯡ ꯑꯃꯗꯤ ꯂꯝꯑꯣꯛ ꯑꯃꯅ ꯐꯪꯂꯤꯕ ꯅꯨꯡꯉꯥꯏꯕꯁꯤꯡꯗꯨ ꯑꯃꯠꯇ ꯆꯤꯠꯊꯗ ꯇꯝꯂꯝꯃꯤ꯫ ꯃꯔꯝ ꯑꯗꯨꯅ ꯃꯍꯥꯛꯄꯨ ꯂꯝꯑꯣꯛ ꯑꯃꯨꯛ ꯑꯣꯜꯍꯟꯕꯤꯌꯨ ꯍꯥꯏꯅ ꯍꯥꯏꯖꯔꯝꯃꯤ꯫ ꯃꯄꯥꯜ ꯅꯥꯏꯗ ꯊꯧꯖꯥꯜ ꯍꯩꯔꯕ ꯃꯨꯅꯤ ꯑꯗꯨꯅ ꯌꯣꯡꯖꯥꯎꯗꯨꯅ ꯅꯤꯔꯤꯕ ꯕꯣꯔꯗꯨ ꯃꯤꯠꯀꯨꯞ ꯑꯗꯨꯃꯛꯇꯗ ꯊꯨꯡꯖꯔꯣ ꯍꯥꯏꯅ ꯄꯤꯅꯕꯤꯔꯝꯃꯤ꯫ ꯃꯁꯤꯗꯒꯤꯗꯤ ꯃꯨꯅꯤꯕꯨ ꯊꯥꯒꯠꯂꯝꯂꯒ ꯃꯐꯝꯗꯨꯗꯒꯤ ꯑꯗꯨꯃꯛ ꯆꯠꯈ꯭ꯔꯦ꯫ ꯑꯁꯨꯝꯅ ꯅꯨꯃꯤꯠ ꯅꯤꯅꯤꯔꯣꯝꯗꯤ ꯂꯝꯑꯣꯛꯇꯣ ꯍꯔꯥꯎꯅ ꯃꯍꯥꯛꯁꯨ ꯏꯁꯤꯡꯗ ꯏꯔꯣꯏꯔꯒ ꯂꯩꯑꯣꯜꯂꯒ ꯁꯥꯔꯕ ꯀꯥꯂꯦꯟꯒꯤ ꯃꯩꯁꯥꯗꯨ ꯈꯥꯡꯂꯒ ꯅꯨꯡꯉꯥꯏꯅ ꯂꯩꯔꯝꯃꯤ꯫ ꯍꯨꯝꯅꯤ ꯁꯨꯕꯒꯤ ꯅꯨꯃꯤꯠꯇ ꯂꯝꯑꯣꯛ ꯑꯗꯨꯅ ꯂꯩꯑꯣꯜꯂꯒ ꯂꯩꯔꯤꯉꯩ ꯃꯇꯝꯗ ꯂꯩꯕꯥꯛꯇꯨꯒꯤ ꯅꯤꯡꯊꯧꯗꯣ ꯆꯥꯎꯔꯕ ꯁꯥꯃꯨ ꯑꯃꯈꯛ ꯇꯣꯡꯂꯒ ꯎꯃꯪꯗ ꯁꯥ ꯇꯥꯟꯕ ꯂꯥꯛꯄꯗꯨ ꯃꯍꯥꯛꯅ ꯎꯔꯦ꯫ ꯃꯇꯝ ꯑꯗꯨꯗ ꯃꯍꯥꯛ ꯑꯀꯤꯕꯁꯨ ꯄꯣꯛꯂꯝꯃꯤ꯫ ꯃꯔꯝꯗꯤ ꯅꯤꯡꯊꯧꯒꯤ ꯁꯥꯗꯥꯟꯕꯁꯤꯡꯒꯤ ꯃꯈꯨꯠꯇ ꯃꯍꯥꯛ ꯁꯣꯏꯗꯅ ꯇꯥꯈ꯭ꯔꯒꯅꯤ ꯍꯥꯏꯅ ꯈꯟꯖꯔꯝꯃꯤ꯫ ꯃꯔꯝ ꯑꯗꯨꯅ ꯃꯍꯥꯛ ꯅꯤꯡꯊꯧꯒꯤ ꯀꯥꯡꯕꯨꯅ ꯎꯗꯅꯕꯒꯤꯗꯃꯛ ꯂꯣꯠꯂꯝꯃꯤ꯫ ꯃꯇꯧ ꯑꯁꯨꯝꯅ ꯃꯍꯥꯛ ꯅꯤꯡꯊꯧ ꯑꯃꯗꯤ ꯅꯤꯡꯊꯧꯒꯤ ꯁꯥꯗꯥꯟꯕꯁꯤꯡꯒꯤ ꯃꯈꯨꯠꯇꯒꯤ ꯃꯁꯥ ꯀꯟꯖꯕ ꯉꯝꯂꯝꯃꯤ꯫ ꯍꯧꯖꯤꯛꯇꯤ ꯂꯝꯑꯣꯛ ꯑꯃ ꯑꯣꯏꯕꯗ ꯊꯦꯡꯅꯔꯤꯕ ꯈꯨꯗꯣꯡꯊꯤꯕꯁꯤꯡꯗꯨ ꯃꯍꯥꯛꯅ ꯈꯪꯖꯔꯦ꯫ ꯃꯔꯝ ꯑꯗꯨꯅ ꯑꯁꯨꯝꯅ ꯈꯜꯂꯝꯃꯤ, "ꯑꯣ, ꯁꯥꯃꯨꯁꯦ ꯀꯌꯥꯗ ꯃꯔꯥꯏꯕꯛ ꯐꯔꯤꯕꯅꯣ! ꯁꯥꯗꯥꯟꯕꯁꯤꯡꯒꯤ ꯑꯀꯤꯕꯗꯒꯤꯁꯨ ꯀꯟꯖꯕ, ꯂꯩꯕꯥꯛꯁꯤꯒꯤ ꯅꯤꯡꯊꯧꯕꯨꯁꯨ ꯃꯍꯥꯛꯀꯤ ꯃꯅꯪꯒꯟꯗ ꯇꯣꯡꯍꯜꯂꯒ ꯄꯨꯔꯤꯕ꯫ ꯃꯍꯥꯛꯀꯤ ꯄꯨꯟꯁꯤꯁꯦ ꯀꯌꯥꯗ ꯅꯨꯡꯉꯥꯏꯖꯔꯝꯒꯕ!" ꯑꯁꯨꯝꯅ ꯈꯜꯂꯒ ꯂꯃꯣꯛꯇꯨ ꯅꯨꯃꯤꯗꯥꯡꯒꯤ ꯃꯇꯝꯗ ꯃꯨꯅꯤꯗꯨꯒꯤ ꯃꯅꯥꯛꯇ ꯑꯃꯨꯛ ꯂꯥꯛꯂꯝꯃꯤ꯫ ꯑꯗꯨꯒ ꯃꯍꯥꯛꯄꯨ ꯁꯥꯃꯨ ꯑꯣꯜꯍꯟꯕꯤꯌꯨ ꯍꯥꯏꯅ ꯍꯥꯏꯖꯔꯝꯃꯤ꯫ ꯑꯗꯨꯗꯒꯤꯗꯤ ꯂꯃꯣꯛꯇꯨ ꯃꯨꯅꯤꯅ ꯃꯄꯥ ꯂꯩꯇ ꯐꯖꯔꯕ, ꯋꯥꯡ ꯆꯥꯎꯔꯕ ꯁꯥꯃꯨ ꯑꯃꯃꯨꯛ ꯑꯣꯜꯍꯟꯕꯤꯔꯦ꯫ ꯑꯁꯨꯝꯅ ꯁꯥꯃꯨꯗꯨ ꯍꯔꯥꯎꯅ ꯎꯃꯪꯗ ꯑꯃꯨꯛ ꯀꯣꯏꯆꯦꯟ ꯆꯦꯜꯂꯒ ꯁꯥꯟꯅꯔꯝꯃꯤ꯫ ꯅꯣꯡꯃꯗꯤ ꯃꯍꯥꯛꯅ ꯍꯥꯏꯔꯤꯕ ꯂꯩꯕꯥꯛꯇꯨꯒꯤ ꯅꯤꯡꯊꯧꯗꯣ ꯎꯃꯪꯗꯨꯗ ꯁꯥ ꯇꯥꯟꯕ ꯂꯥꯛꯄ ꯃꯍꯥꯛꯅ ꯎꯔꯝꯃꯤ꯫ ꯃꯇꯝꯗꯨꯗ ꯃꯍꯥꯛꯁꯨ ꯅꯤꯡꯊꯧ ꯇꯝꯅ ꯃꯍꯥꯛꯄꯨ ꯐꯥꯍꯜꯂꯒꯦ ꯍꯥꯏꯅ ꯈꯟꯕꯗꯒꯤ ꯂꯥꯞꯇꯛꯅ ꯆꯪꯁꯤꯜꯂꯛꯂꯝꯃꯤ꯫ ꯅꯤꯡꯊꯧ ꯑꯗꯨꯅꯁꯨ ꯑꯔꯥꯞꯄꯗ ꯃꯄꯥ ꯂꯩꯇꯅ ꯐꯖꯔꯕ, ꯆꯥꯎꯈ꯭ꯔꯕ ꯁꯥꯃꯨ ꯑꯃ ꯃꯈꯣꯏ ꯇꯝꯅ ꯂꯥꯛꯄꯗꯨ ꯎꯔꯝꯃꯤ꯫ ꯃꯔꯝ ꯑꯗꯨꯅ ꯅꯤꯡꯊꯧꯅ ꯃꯍꯥꯛꯀꯤ ꯈꯣꯡꯃꯤ ꯂꯥꯟꯃꯤꯁꯤꯡꯗꯨꯗ ꯁꯥꯃꯨꯗꯨ ꯐꯥꯅꯅꯕ ꯌꯥꯊꯪ ꯇꯧꯔꯝꯃꯤ꯫ ꯈꯣꯡꯃꯤ ꯂꯥꯟꯃꯤꯁꯤꯡ ꯑꯗꯨꯅ ꯏꯔꯥꯏ ꯂꯥꯏꯅ ꯁꯥꯃꯨꯗꯨ ꯐꯥꯔꯦ꯫ ꯅꯤꯡꯊꯧꯗꯨ ꯂꯝꯒꯤ ꯁꯥꯃꯨꯒꯤ ꯐꯖꯕꯗꯨꯗ ꯁꯥꯃꯨꯗꯨ ꯇꯦꯊꯍꯟꯅꯕꯒꯤꯗꯃꯛ ꯅꯤꯡꯊꯧꯒꯤ ꯀꯣꯅꯨꯡꯗ ꯄꯨꯔꯁꯤ ꯍꯥꯏꯔꯝꯃꯤ꯫ ꯑꯁꯨꯝꯅ ꯁꯥꯃꯨꯗꯨ ꯅꯤꯡꯊꯧꯒꯤ ꯀꯣꯅꯨꯡꯗ ꯄꯨꯔꯛꯂꯝꯃꯤ꯫ ꯑꯗꯨꯒ ꯅꯤꯡꯊꯧꯒꯤ ꯁꯥꯃꯨ ꯊꯝꯐꯝꯗ ꯊꯝꯂꯝꯃꯤ꯫ ꯑꯇꯦꯟꯕ ꯃꯇꯝꯒꯤ ꯃꯅꯨꯡꯗ ꯂꯝ ꯁꯥꯃꯨꯗꯣ ꯏꯇꯦ ꯇꯦꯕ ꯁꯥꯃꯨ ꯑꯣꯏꯔꯦ꯫ ꯑꯁꯨꯝꯅ ꯑꯁꯨꯝ ꯍꯧꯈꯤꯕꯅ ꯅꯣꯡꯃꯗꯤ ꯂꯩꯕꯥꯛꯇꯨꯒꯤ ꯃꯍꯥꯔꯥꯅꯤꯗꯨ ꯁꯦꯡꯂꯕ ꯒꯪꯒꯥ ꯇꯨꯔꯦꯜꯒꯤ ꯏꯁꯤꯡꯗ ꯏꯔꯨꯂꯨꯅꯕꯒꯤꯗꯃꯛ ꯃꯍꯥꯛꯀꯤ ꯑꯄꯥꯝꯕꯗꯨ ꯅꯤꯡꯊꯧꯗ ꯍꯪꯒꯠꯂꯝꯃꯤ꯫ ꯅꯤꯡꯊꯧꯅꯁꯨ ꯃꯍꯥꯔꯥꯅꯤꯒꯤ ꯋꯥꯗꯨ ꯌꯥꯕꯤꯔꯝꯃꯤ꯫ ꯑꯗꯨꯒ ꯃꯍꯥꯛꯁꯨ ꯍꯥꯏꯔꯤꯕ ꯁꯦꯡꯂꯕ ꯒꯪꯒꯥ ꯇꯨꯔꯦꯜꯒꯤ ꯏꯁꯤꯡꯗ ꯏꯔꯨꯂꯨꯖꯕꯗꯨꯗ ꯌꯥꯎꯔꯒꯦ ꯍꯥꯏꯅ ꯈꯟꯕꯗꯒꯤ ꯅꯧꯅ ꯐꯥꯔꯛꯄ ꯃꯄꯥ ꯂꯩꯇ ꯐꯖꯔꯕ ꯁꯥꯃꯨꯗꯨꯗ ꯃꯍꯥꯔꯥꯅꯤꯒ ꯄꯨꯟꯅ ꯆꯠꯂꯒꯦ ꯍꯥꯏꯅ ꯈꯜꯂꯝꯃꯤ꯫ ꯑꯁꯨꯝꯅ ꯅꯤꯡꯊꯧꯅ ꯁꯥꯃꯨꯗꯨ ꯄꯨꯊꯣꯔꯛꯅꯕ ꯌꯥꯊꯪ ꯇꯧꯔꯝꯃꯤ꯫ ꯅꯤꯡꯊꯧ ꯑꯃꯗꯤ ꯃꯍꯥꯔꯥꯅꯤ ꯁꯥꯃꯨꯗꯨꯒꯤ ꯃꯅꯪꯒꯟꯗ ꯇꯣꯡꯂꯝꯃꯤ, ꯑꯗꯨꯒ ꯒꯪꯒꯥ ꯇꯨꯔꯦꯜ ꯇꯝꯅ ꯂꯥꯛꯂꯝꯃꯤ꯫ ꯑꯁꯨꯝꯅ ꯑꯁꯨꯝ ꯂꯥꯛꯄ ꯃꯇꯝꯗ ꯁꯥꯃꯨꯗꯣ ꯃꯇꯣꯝꯇ ꯑꯁꯨꯝꯅ ꯈꯜꯂꯤ, "ꯑꯣ, ꯑꯩꯍꯥꯛꯅꯗꯤ ꯅꯤꯡꯊꯧꯒꯤ ꯁꯥꯃꯨ ꯑꯣꯏꯔꯒ ꯂꯩꯕꯥꯛꯁꯤꯒꯤ ꯅꯤꯡꯊꯧꯕꯨ ꯏꯅꯪꯒꯟꯁꯤꯗ ꯄꯨꯖꯔꯒ ꯅꯨꯡꯉꯥꯏꯒꯅꯤ ꯍꯥꯏꯅ ꯈꯜꯂꯨꯕꯅꯤ꯫ ꯑꯗꯨꯕꯨ ꯄꯨꯝꯅꯃꯛ ꯇꯥꯏꯑꯣꯟꯅꯔꯝꯂꯦ꯫ ꯑꯣ, ꯅꯤꯡꯊꯧꯒꯤ ꯇꯥꯂꯣꯏ ꯃꯍꯥꯔꯥꯅꯤꯒꯤ ꯄꯨꯟꯁꯤꯁꯤ ꯀꯌꯥꯗ ꯅꯨꯡꯉꯥꯏꯖꯔꯝꯒꯕ! ꯅꯤꯡꯊꯧꯅꯁꯨ ꯂꯨꯅ ꯇꯧꯕꯤ꯫ ꯇꯁꯦꯡꯅ ꯑꯩ ꯃꯍꯥꯛꯀꯤ ꯄꯨꯟꯁꯤꯁꯦ ꯀꯂꯛꯆꯕ ꯐꯥꯎꯏ꯫ ꯑꯩꯍꯥꯛꯁꯨ ꯅꯤꯡꯊꯧꯒꯤ ꯇꯥꯂꯣꯏ ꯑꯣꯏꯔꯕꯗꯤ ꯑꯁꯨꯛꯀꯤ ꯃꯇꯤꯛ ꯅꯨꯡꯉꯥꯏꯅꯤꯗ꯫" ꯑꯁꯨꯝꯅ ꯈꯜꯂꯗꯨꯅ ꯁꯥꯃꯨꯗꯨ ꯋꯥꯡꯅ ꯆꯣꯡꯈꯠꯂꯝꯃꯤ꯫ ꯑꯗꯨꯒ ꯃꯍꯥꯛꯀꯤ ꯃꯅꯪꯒꯟꯗ ꯇꯣꯡꯂꯤꯕ ꯅꯤꯡꯊꯧ ꯑꯃꯗꯤ ꯃꯍꯥꯔꯥꯅꯤꯗꯨ ꯂꯩꯃꯥꯏꯗ ꯇꯥꯍꯜꯂꯝꯃꯤ꯫ ꯅꯤꯡꯊꯧꯗꯨꯅ ꯃꯍꯥꯔꯥꯅꯤꯗꯨ ꯀꯗꯥꯏꯋꯥꯏꯗ ꯁꯣꯛꯄꯒꯦ ꯍꯥꯏꯅ ꯌꯦꯡꯕꯤꯔꯝꯃꯤ꯫ ꯃꯍꯥꯛꯄꯨ ꯃꯈꯨꯠ ꯁꯧꯒꯠꯂꯒ ꯆꯤꯡꯈꯠꯄꯤꯔꯝꯃꯤ꯫ ꯑꯗꯨꯒ ꯃꯍꯥꯔꯥꯅꯤꯒꯤ ꯐꯤꯔꯣꯜꯗ ꯇꯩꯔꯤꯕ ꯎꯐꯨꯜ ꯋꯥꯏꯐꯨꯜꯁꯤꯡꯗꯨꯁꯨ ꯃꯈꯨꯠꯃꯛꯅ ꯀꯟꯊꯣꯛꯄꯤꯔꯝꯃꯤ꯫ ꯑꯁꯨꯝꯅ ꯁꯥꯃꯨꯅ ꯎꯔꯦ, ꯅꯤꯡꯊꯧ ꯑꯗꯨꯅ ꯃꯍꯥꯔꯥꯅꯤꯒꯤꯗꯃꯛ ꯅꯨꯡꯁꯤꯕꯤꯕ, ꯆꯦꯛꯁꯤꯟꯕꯤꯕ ꯃꯇꯧꯗꯨꯗ ꯃꯍꯥꯔꯥꯅꯤꯁꯤ ꯈ꯭ꯋꯥꯏꯗꯒꯤ ꯃꯔꯥꯏꯕꯛ ꯐꯕ, ꯈ꯭ꯋꯥꯏꯗꯒꯤ ꯅꯨꯡꯉꯥꯏꯕ ꯄꯨꯟꯁꯤ ꯃꯍꯤꯡ ꯑꯃꯗ ꯍꯤꯡꯂꯦ ꯍꯥꯏꯅ ꯈꯜꯂꯝꯃꯤ꯫ ꯁꯥꯃꯨꯗꯨ ꯎꯃꯪ ꯇꯝꯅ ꯆꯦꯜꯂꯛꯈꯤ꯫ ꯑꯁꯨꯝꯅ ꯑꯁꯨꯝ ꯆꯦꯜꯂꯛꯄ ꯃꯇꯝꯗ ꯅꯨꯃꯤꯗꯥꯡꯒꯤ ꯃꯇꯝ ꯑꯣꯏꯁꯤꯜꯂꯛꯂꯕꯗ ꯃꯨꯅꯤꯗꯨꯒꯤ ꯃꯅꯥꯛꯇ ꯊꯨꯡꯂꯔꯦ꯫ ꯃꯇꯝꯗꯨꯗ ꯃꯨꯅꯤꯅ ꯍꯥꯏꯔꯛꯈꯤ, "ꯀꯔꯤ ꯑꯃꯨꯛ ꯇꯧꯔꯦ? ꯃꯐꯝꯁꯤꯗ ꯅꯤꯡꯊꯧꯒꯤ ꯀꯣꯅꯨꯡ ꯊꯥꯗꯣꯛꯂꯝꯂꯒ ꯂꯥꯛꯂꯕꯗꯤ ꯀꯔꯤ ꯇꯧꯔꯦ? ꯍꯥꯏꯌꯨ, ꯍꯥꯏꯌꯨ, ꯏꯄꯥꯗ ꯆꯤꯡꯅꯕ ꯂꯩꯇꯅ ꯍꯥꯏꯌꯨ꯫" "ꯀꯔꯤ ꯑꯃꯨꯛ ꯍꯥꯏꯔꯨꯅꯤ? ꯊꯧꯖꯥꯜ ꯍꯩꯔꯕ ꯏꯄꯥ ꯏꯕꯨꯡꯉꯣ, ꯏꯄꯥ ꯏꯕꯨꯡꯉꯣꯅ ꯃꯇꯝ ꯄꯨꯝꯕꯗ ꯊꯧꯖꯥꯟꯕꯤꯗꯨꯅꯇ ꯂꯥꯛꯂꯤ꯫ ꯑꯩꯍꯥꯛꯅ ꯄꯥꯝꯖꯕ ꯑꯅꯤꯡꯕ ꯄꯨꯝꯅꯃꯛ ꯊꯨꯡꯍꯟꯕꯤꯔꯛꯂꯤ꯫ ꯑꯗꯨꯕꯨꯅꯦ, ꯑꯩꯍꯥꯛ ꯏꯄꯥ ꯏꯕꯨꯡꯉꯣꯗꯒꯤ ꯕꯣꯔ ꯑꯃꯇꯪꯒ ꯅꯤꯕ ꯄꯥꯝꯖꯩ꯫ ꯃꯁꯤꯅ ꯑꯩꯍꯥꯛꯀꯤ ꯑꯔꯣꯏꯕ ꯕꯣꯔ ꯅꯤꯖꯕ ꯍꯥꯏꯕꯗꯣ ꯑꯣꯏꯔꯒꯦ꯫ ꯑꯩ ꯁꯥꯃꯨ ꯑꯣꯏꯕꯁꯦ ꯀꯔꯤꯁꯨ ꯅꯨꯡꯉꯥꯏꯕ ꯐꯪꯗꯦ꯫ ꯑꯩꯍꯥꯛꯅ ꯈꯟꯕꯗ ꯅꯤꯡꯊꯧꯒꯤ ꯃꯍꯥꯔꯥꯅꯤꯁꯤ ꯈ꯭ꯋꯥꯏꯗꯒꯤ ꯅꯨꯡꯉꯥꯏꯕ ꯄꯨꯟꯁꯤ ꯑꯃꯗ ꯍꯤꯡꯉꯤ꯫ ꯑꯗꯨꯅ ꯑꯩꯍꯥꯛꯄꯨꯁꯨ ꯃꯍꯥꯔꯥꯅꯤ ꯑꯃ ꯑꯣꯜꯍꯟꯕꯤꯌꯨ꯫" ꯋꯥꯐꯝꯗꯨꯗ ꯃꯨꯅꯤꯗꯨ ꯅꯣꯛꯂꯒ ꯍꯥꯏꯔꯝꯃꯤ, "ꯍꯦ, ꯑꯄꯪꯕ ꯑꯉꯥꯡꯁꯤꯗꯤ, ꯀꯔꯝꯅ ꯑꯩꯅ ꯅꯍꯥꯛꯄꯨ ꯃꯍꯥꯔꯥꯅꯤ ꯑꯣꯜꯍꯟꯒꯗꯧꯔꯤꯕꯅꯣ? ꯅꯍꯥꯛꯀꯤꯗꯃꯛ ꯀꯗꯥꯏꯗꯒꯤ ꯑꯩꯅ ꯂꯩꯕꯥꯛ ꯑꯃ ꯄꯨꯊꯣꯛꯂꯒ ꯄꯤꯕ ꯉꯝꯅꯤ? ꯅꯍꯥꯛꯀꯤꯅꯤ ꯍꯥꯏꯗꯅ ꯀꯔꯝꯅ ꯅꯤꯡꯊꯧ ꯑꯃꯕꯨ ꯂꯧꯔꯨꯗꯧꯔꯤꯕꯅꯣ? ꯑꯩꯍꯥꯛꯅ ꯉꯝꯕꯗꯤ ꯆꯨꯝꯅꯇꯪ ꯅꯍꯥꯛꯄꯨ ꯐꯖꯔꯕ ꯅꯨꯄꯤ, ꯅꯤꯡꯊꯧꯕꯨ ꯁꯨꯝꯍꯠꯄ ꯉꯝꯕ ꯑꯃꯈꯛꯇꯤ ꯑꯣꯜꯍꯟꯕ ꯉꯝꯃꯤ꯫" ꯃꯨꯅꯤꯒꯤ ꯋꯥꯗꯨꯗ ꯁꯥꯃꯨꯗꯨ ꯃꯍꯥꯛꯄꯨ ꯃꯁꯛ ꯃꯇꯧ ꯆꯪꯈꯣꯜꯂꯕꯤ ꯅꯨꯄꯤ ꯑꯃ ꯑꯣꯜꯍꯟꯕꯤꯔꯣ, ꯃꯇꯨꯡ ꯇꯥꯔꯛꯄꯗꯤ ꯃꯍꯥꯛꯀꯤ ꯃꯔꯥꯏꯕꯛ ꯌꯦꯡꯖꯔꯒꯦ ꯍꯥꯏꯅ ꯍꯥꯏꯔꯝꯃꯤ꯫ ꯑꯁꯨꯝꯅ ꯁꯥꯃꯨꯗꯨꯒꯤ ꯑꯅꯤꯡꯕꯗꯣ ꯃꯨꯅꯤꯗꯨꯅ ꯈꯨꯗꯛꯇ ꯊꯨꯡꯍꯜꯂꯝꯃꯤ꯫ ꯍꯧꯖꯤꯛꯇꯤ ꯁꯥꯃꯨꯗꯨ ꯃꯁꯛ ꯃꯇꯧ ꯐꯖꯈ꯭ꯔꯕꯤ ꯂꯩꯁꯥꯕꯤ ꯑꯃꯈꯛ ꯑꯣꯟꯊꯣꯛꯈ꯭ꯔꯦ꯫ ꯃꯨꯅꯤꯅ ꯂꯩꯁꯥꯕꯤꯗꯨꯒꯤ ꯃꯃꯤꯡꯗꯣ ꯄꯣꯁꯇꯣꯃꯅꯤ ꯍꯥꯏꯅ ꯃꯤꯡꯊꯣꯟꯕꯤꯔꯝꯃꯤ꯫ ꯑꯁꯨꯝꯅ ꯄꯣꯁꯇꯣꯃꯅꯤ ꯃꯨꯅꯤꯗꯨꯒꯤ ꯈꯥꯡꯄꯣꯛꯁꯪꯗꯨꯗ ꯂꯩꯔꯝꯃꯤ꯫ ꯑꯌꯥꯝꯕ ꯃꯇꯝꯗ ꯈꯥꯡꯄꯣꯛꯁꯪꯗꯨꯒꯤ ꯑꯀꯣꯏꯕꯗ ꯍꯧꯔꯤꯕ ꯍꯩ ꯂꯩ ꯄꯥꯝꯕꯤꯁꯤꯡꯗꯨ ꯏꯁꯤꯡ ꯆꯥꯏꯔꯒ ꯂꯩ꯫ ꯅꯣꯡꯃꯗꯤ ꯃꯨꯅꯤꯗꯨ ꯒꯪꯒꯥ ꯇꯨꯔꯦꯜ ꯇꯣꯔꯕꯥꯟꯗ ꯍꯥꯟꯅꯒꯨꯝꯅ ꯂꯥꯏ ꯅꯤꯡꯕ ꯆꯠꯊꯣꯛꯈ꯭ꯔꯤꯉꯩ ꯃꯇꯝꯗ ꯄꯣꯁꯇꯣꯃꯅꯤ ꯃꯇꯣꯝꯇ ꯈꯥꯡꯄꯣꯛꯁꯪꯗꯨꯒꯤ ꯃꯥꯡꯒꯣꯜꯗ ꯐꯝꯂꯒ ꯂꯩ꯫ ꯇꯥꯟꯖꯥꯁꯤꯗ ꯃꯁꯛ ꯃꯇꯧ ꯆꯪꯈꯣꯜꯂꯕ, ꯅꯤꯡꯊꯤꯕ ꯐꯤꯖꯦꯠ ꯁꯦꯠꯄ ꯂꯝꯂꯥꯟꯕ ꯅꯨꯄꯥ ꯑꯃꯈꯛ ꯈꯥꯡꯄꯣꯛꯁꯪꯗꯨ ꯇꯝꯅ ꯆꯪꯁꯤꯜꯂꯛꯄꯗꯨ ꯃꯍꯥꯛꯅ ꯎꯔꯝꯃꯤ꯫ ꯃꯍꯥꯛ ꯐꯝꯂꯝꯕꯗꯒꯤ ꯐꯨꯛ ꯍꯧꯒꯠꯂꯤ, ꯂꯝꯂꯥꯟꯕ ꯅꯨꯄꯥꯗꯨꯗ ꯍꯪꯂꯝꯃꯤ, "ꯀꯅꯥ ꯑꯣꯏꯕꯤꯔꯕꯅꯣ? ꯃꯐꯝꯁꯤꯗ ꯀꯔꯤꯒꯤ ꯂꯥꯛꯄꯤꯕꯅꯣ?" ꯂꯝꯂꯥꯟꯕ ꯅꯨꯄꯥꯗꯨꯅ ꯈꯨꯝꯂꯝꯃꯤ, "ꯑꯩꯍꯥꯛ ꯃꯅꯥꯛ ꯅꯛꯄꯗ ꯂꯩꯔꯤꯕ ꯎꯃꯪꯁꯤꯗ ꯁꯥ ꯇꯥꯟꯕ ꯂꯥꯛꯆꯕꯅꯤ꯫ ꯃꯥꯏꯀꯩ ꯑꯁꯣꯝꯗ ꯁꯖꯤ ꯑꯃꯈꯛ ꯆꯦꯟꯁꯤꯟꯈ꯭ꯔꯦ꯫ ꯑꯗꯨꯕꯨ ꯁꯖꯤꯗꯨꯁꯨ ꯊꯤꯕ ꯈꯪꯈꯤꯗ꯭ꯔꯦ꯫ ꯑꯩꯍꯥꯛ ꯑꯔꯥꯝ ꯈꯧꯔꯥꯡꯕ ꯄꯣꯛꯄꯗꯒꯤ ꯃꯐꯝꯁꯤꯗ ꯂꯩꯔꯤꯕ ꯂꯥꯏꯅꯤꯡꯕ ꯃꯨꯅꯤꯁꯤꯒꯤ ꯈꯥꯡꯄꯣꯛꯁꯪꯁꯤꯗ ꯆꯪꯖꯔꯛꯄꯅꯤ꯫" ꯂꯩꯁꯥꯕꯤꯗꯨ ꯃꯥꯡꯒꯣꯜꯗ ꯐꯝꯅꯕ ꯐꯤꯗꯥ ꯊꯥꯔꯒ ꯑꯁꯨꯝꯅ ꯍꯥꯏꯔꯝꯃꯤ, "ꯐꯤꯗꯥꯁꯤꯗ ꯉꯥꯏꯍꯥꯛꯇꯪ ꯐꯝꯊꯕꯤꯌꯨ꯫ ꯀꯔꯤꯃꯠꯇ ꯍꯪꯒꯣꯏꯕꯤꯒꯅꯨ꯫ ꯌꯨꯝꯁꯦ ꯅꯍꯥꯛꯀꯤ ꯌꯨꯝꯃꯛꯅꯤ ꯈꯟꯕꯤꯌꯨ꯫ ꯑꯩꯍꯥꯛꯅ ꯍꯦꯛ ꯑꯉꯝꯕ ꯊꯥꯛꯇ ꯅꯍꯥꯛꯀꯤ ꯁꯦꯕꯥ ꯇꯧꯅꯕ ꯍꯣꯠꯅꯖꯒꯦ꯫ ꯑꯩꯈꯣꯏꯗꯤ ꯌꯥꯝꯅ ꯂꯥꯏꯔꯔꯦ꯫ ꯌꯨꯝ ꯀꯩꯁꯨ ꯅꯥꯇꯩ ꯆꯥꯗꯦ꯫ ꯅꯍꯥꯛꯀꯨꯝꯕ ꯑꯉꯝ ꯑꯊꯧꯒꯤ ꯁꯦꯕꯥ ꯅꯤꯡꯊꯤꯅ ꯇꯧꯕ ꯉꯝꯖꯗꯦ꯫ ꯑꯩꯍꯥꯛꯅ ꯈꯟꯕꯗ ꯅꯍꯥꯛꯁꯤ ꯂꯩꯕꯥꯛꯁꯤꯒꯤ ꯅꯤꯡꯊꯧ ꯃꯥꯜꯂꯤ꯫" ꯂꯩꯁꯥꯕꯤꯗꯨꯒꯤ ꯋꯥꯗꯨ ꯇꯥꯕꯗ ꯅꯤꯡꯊꯧꯗꯨ ꯃꯣꯃꯣꯟ ꯅꯣꯛꯂꯝꯃꯤ, ꯑꯗꯨꯒ ꯃꯍꯥꯛꯁꯤ ꯂꯩꯕꯥꯛꯇꯨꯒꯤ ꯅꯤꯡꯊꯧꯅꯤ ꯍꯥꯏꯅꯁꯨ ꯃꯁꯛ ꯇꯥꯛꯂꯝꯃꯤ꯫ ꯂꯩꯁꯥꯕꯤꯗꯨꯅ ꯈꯥꯡꯄꯣꯛꯁꯪꯗꯨꯗ ꯆꯪꯈꯤ, ꯑꯗꯨꯒ ꯑꯇꯤꯊꯤ ꯑꯣꯏꯔꯤꯕ ꯅꯤꯡꯊꯧꯒꯤ ꯃꯈꯣꯡ ꯃꯈꯨꯠ ꯆꯥꯝꯅꯕꯒꯤ ꯏꯁꯤꯡ ꯄꯨꯊꯣꯔꯛꯂꯝꯃꯤ, ꯑꯗꯨꯒ ꯅꯤꯡꯊꯧꯒꯤ ꯃꯈꯣꯡꯗꯨ ꯆꯥꯝꯊꯣꯛꯅꯕ ꯁꯦꯝ ꯁꯥꯔꯝꯃꯤ꯫ ꯃꯇꯝꯗꯨꯗ ꯅꯤꯡꯊꯧꯅ ꯍꯥꯏꯔꯛꯈꯤ, "ꯄꯨꯛꯆꯦꯜ ꯁꯦꯡꯂꯕꯤ ꯂꯩꯁꯥꯕꯤ, ꯑꯩꯍꯥꯛꯀꯤ ꯈꯣꯡꯗ ꯁꯣꯛꯄꯤꯒꯅꯨ꯫ ꯑꯩꯍꯥꯛꯇꯤ ꯅꯤꯡꯊꯧꯒꯤ ꯁꯥꯒꯩꯅꯤ, ꯑꯗꯨꯒ ꯅꯍꯥꯛꯇꯤ ꯁꯦꯡꯂꯕ ꯃꯨꯅꯤꯒꯤ ꯃꯆꯥꯅꯨꯄꯤꯅꯤ꯫ ꯀꯔꯝꯅ ꯃꯨꯅꯤꯒꯤ ꯃꯆꯥꯅꯨꯄꯤ ꯑꯃꯅ ꯅꯤꯡꯊꯧꯒꯤ ꯁꯦꯕꯥ ꯇꯧꯅꯤ? ꯇꯧꯍꯩꯗꯦ꯫ ꯃꯗꯨꯗ ꯂꯩꯁꯥꯕꯤꯗꯨ ꯁꯦꯝꯖꯤꯟ ꯁꯥꯖꯤꯟꯕ ꯋꯥꯍꯩ ꯀꯌꯥꯃꯔꯨꯝ ꯍꯥꯏꯔꯒ ꯅꯤꯡꯊꯧꯗꯨꯗ ꯍꯥꯏꯔꯝꯃꯤ, "ꯏꯅꯤꯡꯊꯧ, ꯇꯁꯦꯡꯕꯗꯤ ꯑꯩꯍꯥꯛꯁꯦ ꯁꯦꯡꯂꯕ ꯃꯨꯅꯤꯁꯤꯒꯤ ꯃꯆꯥꯅꯨꯄꯤ ꯅꯠꯇꯦ꯫ ꯃꯔꯝ ꯑꯗꯨꯅ ꯑꯩꯍꯥꯛ ꯅꯍꯥꯛꯀꯤ ꯅꯈꯣꯡ ꯁꯣꯛꯄꯗ ꯀꯔꯤꯁꯨ ꯑꯀꯥꯏꯕ ꯂꯩꯇꯦ꯫ ꯃꯁꯤꯗꯁꯨ ꯅꯠꯇꯅ ꯏꯅꯤꯡꯊꯧꯗꯤ ꯑꯩꯍꯥꯛꯀꯤ ꯑꯇꯤꯊꯤꯅꯤ꯫ ꯑꯗꯨꯅ ꯑꯩꯍꯥꯛꯅ ꯏꯅꯤꯡꯊꯧꯒꯤ ꯈꯣꯡ ꯈꯨꯠ ꯆꯥꯝꯕꯁꯦ ꯑꯩꯍꯥꯛꯀꯤꯗꯤ ꯇꯉꯥꯏ ꯐꯗ꯭ꯔꯕ ꯊꯧꯗꯥꯡꯅꯤ꯫" ꯅꯤꯡꯊꯧꯅ ꯑꯃꯨꯛ ꯍꯥꯏꯔꯛꯈꯤ, "ꯑꯣ, ꯑꯩꯍꯥꯛꯀꯤ ꯋꯥꯈꯜ ꯊꯦꯟꯕ ꯑꯁꯤꯒꯤꯗꯃꯛ ꯉꯥꯛꯄꯤꯒꯅꯤꯗꯣ꯫ ꯅꯍꯥꯛꯄꯨ ꯀꯔꯝꯕ ꯖꯥꯇꯤꯗ ꯆꯟꯕꯒꯦ? ꯃꯁꯤꯃꯇꯪ ꯍꯥꯟꯅ ꯑꯃꯨꯛꯇꯪ ꯍꯥꯏꯕꯤꯌꯨ꯫" ꯃꯗꯨꯗ ꯂꯩꯁꯥꯕꯤꯗꯨ ꯑꯣꯏꯗꯕ ꯉꯥꯡꯂꯝꯃꯤ, "ꯃꯨꯅꯤꯁꯤꯅ ꯍꯥꯏꯕꯤꯕꯗ ꯑꯩꯍꯥꯛꯁꯨ ꯅꯤꯡꯊꯧꯒꯤ ꯁꯥꯒꯩꯅꯤ ꯍꯥꯏꯅ ꯇꯥꯖꯈꯤ꯫" "ꯑꯣ, ꯑꯗꯨꯗꯤ ꯅꯍꯥꯛꯀꯤ ꯑꯄꯣꯛꯄ ꯏꯄꯥꯗꯨꯁꯨ ꯅꯤꯡꯊꯧ ꯑꯃ ꯑꯣꯏꯔꯝꯕ꯭ꯔꯥ? ꯅꯍꯥꯛꯀꯤ ꯆꯥꯡꯗꯝꯅꯤꯡꯉꯥꯏ ꯂꯩꯇ ꯐꯖꯔꯕꯤ ꯁꯛꯇꯝꯁꯤꯒ ꯍꯥꯏꯔꯨꯔꯒꯗꯤ ꯅꯍꯥꯛꯁꯦ ꯁꯣꯏꯗꯅ ꯅꯤꯡꯊꯧꯒꯤ ꯃꯆꯥꯅꯨꯄꯤ ꯑꯣꯏꯅꯤ꯫" ꯑꯗꯨꯕꯨ ꯂꯩꯁꯥꯕꯤꯗꯨꯅ ꯅꯤꯡꯊꯧꯒꯤ ꯋꯥꯍꯪꯗꯨꯒꯤ ꯄꯥꯎꯈꯨꯝ ꯑꯃꯠꯇ ꯄꯤꯔꯝꯗ ꯈꯥꯡꯄꯣꯛꯁꯪꯗꯨꯒꯤ ꯃꯅꯨꯡꯗ ꯆꯪꯈꯤ꯫ ꯑꯗꯨꯒ ꯑꯍꯥꯎꯕ ꯎꯍꯩ ꯋꯥꯍꯩ ꯀꯌꯥꯃꯔꯨꯝ ꯄꯨꯊꯣꯔꯛꯂꯒ ꯅꯤꯡꯊꯧꯗ ꯄꯤꯔꯝꯃꯤ꯫ ꯑꯗꯨꯕꯨ ꯅꯤꯡꯊꯧꯗꯨꯗꯤ ꯃꯍꯥꯛꯀꯤ ꯋꯥꯍꯪꯒꯤ ꯄꯥꯎꯈꯨꯝꯗꯨ ꯄꯤꯔꯛꯇ꯭ꯔꯤꯕ ꯐꯥꯎꯕꯗꯤ ꯎꯍꯩꯁꯤꯡꯗꯨ ꯀꯔꯤꯃꯠꯇ ꯆꯥꯈ꯭ꯔꯔꯣꯏ ꯍꯥꯏꯅ ꯍꯥꯏꯔꯝꯃꯤ꯫ ꯅꯤꯡꯊꯧꯗꯨꯅ ꯄꯥꯎꯈꯨꯝ ꯄꯤꯔꯛꯅꯕ ꯍꯟꯖꯤꯜ ꯍꯟꯖꯤꯜ ꯍꯥꯏꯔꯕꯗ ꯂꯩꯁꯥꯕꯤꯗꯨ ꯎꯄꯥꯏ ꯂꯩꯇꯕꯗꯒꯤ ꯑꯁꯨꯝꯅ ꯑꯃꯨꯛ ꯍꯥꯏꯔꯝꯃꯤ, "ꯏꯄꯥ ꯁꯛꯂꯕ ꯃꯨꯅꯤꯁꯤꯅ ꯍꯥꯏꯕꯗꯒꯤ ꯈꯪꯖꯕꯅꯤ꯫ ꯑꯩꯍꯥꯛꯀꯤ ꯑꯄꯣꯛꯄ ꯏꯄꯥꯁꯦ ꯅꯤꯡꯊꯧ ꯑꯃꯈꯛ ꯑꯣꯏꯔꯝꯃꯤ ꯍꯥꯏ꯫ ꯑꯇꯣꯞꯄ ꯂꯝ ꯑꯃꯒ ꯂꯥꯟꯊꯦꯡꯅꯕꯗ ꯃꯥꯏꯊꯤꯕꯗꯒꯤ ꯏꯄꯥ ꯑꯃꯗꯤ ꯃꯤꯔꯣꯜꯂꯤꯕꯤ ꯏꯃꯥꯗꯣ ꯎꯃꯪꯗ ꯆꯦꯜꯂꯛꯈꯤꯕꯅꯤ ꯍꯥꯏ꯫ ꯏꯄꯥ ꯅꯤꯡꯊꯧꯗꯤ ꯎꯃꯪꯗꯨꯗ ꯀꯩꯅ ꯆꯥꯈꯤ ꯍꯥꯏ꯫ ꯑꯗꯨꯒ ꯑꯄꯣꯛꯄꯤ ꯏꯃꯥꯗꯤ ꯃꯐꯝ ꯑꯃꯗ ꯂꯣꯠꯂꯒ ꯂꯩꯍꯧꯕꯗꯒꯤ ꯀꯩꯒꯤ ꯃꯈꯨꯠꯇꯒꯤ ꯀꯟꯕ ꯉꯝꯈꯤꯕꯅꯤ ꯍꯥꯏ꯫ ꯊꯥꯕꯨꯝ ꯁꯨꯔꯛꯄꯗꯒꯤ ꯏꯃꯥ ꯑꯄꯣꯛꯄꯤꯅ ꯑꯩꯕꯨ ꯄꯣꯛꯂꯛꯄ ꯃꯇꯝꯗ ꯑꯄꯣꯛꯄꯤ ꯏꯃꯥꯗꯤ ꯑꯗꯨꯃꯛ ꯊꯋꯥꯏ ꯊꯥꯈ꯭ꯔꯦ꯫ ꯃꯇꯝꯗꯨꯗ ꯂꯥꯏꯕꯛ ꯐꯕꯗꯒꯤ ꯑꯩꯅ ꯂꯩꯔꯤꯕ ꯃꯥꯏꯀꯩꯗꯨꯗ ꯂꯩꯕ ꯃꯨꯅꯤꯁꯤꯅ ꯑꯩꯍꯥꯛꯄꯨ ꯊꯦꯡꯅꯕꯗꯒꯤ ꯃꯍꯥꯛꯀꯤ ꯃꯆꯥ ꯁꯛꯅ ꯌꯣꯛꯄꯤꯈꯤꯕꯅꯤ꯫ ꯑꯁꯨꯝ ꯍꯥꯏꯅ ꯃꯨꯅꯤꯅ ꯍꯥꯏꯕꯤ꯫ ꯃꯁꯤꯅꯤ ꯑꯩꯍꯥꯛꯀꯤ ꯏꯔꯥꯏꯕꯛ ꯊꯤꯔꯕ ꯋꯥꯔꯤ ꯍꯥꯏꯕꯕꯨ꯫ ꯑꯁꯨꯝꯅ ꯅꯤꯡꯊꯧꯗꯨꯗ ꯂꯩꯁꯥꯕꯤꯗꯨꯅ ꯑꯣꯏꯗꯕ ꯀꯌꯥꯃꯔꯨꯝ ꯍꯥꯏꯖꯤꯜꯂꯒ ꯅꯤꯡꯊꯧꯒꯤ ꯄꯨꯛꯅꯤꯡ ꯁꯨꯝꯍꯠꯂꯝꯃꯤ꯫ ꯂꯩꯁꯥꯕꯤꯗꯨꯅ ꯍꯥꯏꯔꯤꯕ ꯋꯥꯔꯤꯁꯤꯡꯗꯨ ꯇꯥꯔꯨꯕꯗꯒꯤ ꯅꯤꯡꯊꯧꯅ ꯑꯃꯨꯛ ꯍꯥꯏꯔꯛꯂꯝꯃꯤ, "ꯀꯔꯤꯒꯤ ꯅꯍꯥꯛ ꯅꯁꯥꯅ ꯅꯔꯥꯏꯕꯛ ꯊꯤꯔꯦ ꯍꯥꯏꯖꯔꯤꯕꯅꯣ? ꯅꯍꯥꯛꯇꯤ ꯃꯄꯥ ꯂꯩꯇꯅ ꯐꯖꯔꯕꯤ ꯅꯨꯄꯤ ꯑꯃꯅꯤ꯫ ꯅꯍꯥꯛꯀꯨꯝꯅ ꯅꯤꯡꯊꯤꯕ ꯅꯨꯄꯤ ꯑꯩ ꯄꯨꯟꯁꯤꯗ ꯑꯃꯨꯛꯇ ꯎꯔꯛꯇ꯭ꯔꯤ꯫ ꯍꯧꯖꯤꯛꯇꯤ ꯑꯩꯅ ꯅꯍꯥꯛꯄꯨ ꯑꯩꯒꯤ ꯇꯥꯂꯣꯏ ꯑꯣꯏꯍꯜꯂꯒꯦ꯫ ꯅꯍꯥꯛꯄꯨ ꯑꯩꯒꯤ ꯆꯥꯎꯔꯕ ꯀꯣꯅꯨꯡꯗꯨꯒꯤ ꯂꯩꯇꯦꯡ ꯑꯣꯏꯍꯟꯒꯅꯤ꯫" ꯃꯁꯤꯒꯤ ꯃꯇꯨꯡꯗꯒꯤꯗꯤ ꯅꯤꯡꯊꯧ ꯑꯃꯗꯤ ꯂꯩꯁꯥꯕꯤꯗꯨ ꯂꯧꯅ ꯂꯩꯅꯔꯝꯃꯤ꯫ ꯅꯧꯅ ꯅꯤꯡꯊꯧꯒꯤ ꯃꯍꯥꯔꯥꯅꯤ ꯑꯣꯏꯔꯕ ꯃꯇꯨꯡꯗ ꯃꯨꯅꯤꯒꯤ ꯃꯆꯥꯅꯨꯄꯤꯗꯨ ꯅꯤꯡꯊꯧꯅ ꯃꯍꯥꯛꯀꯤ ꯇꯥꯂꯣꯏꯁꯤꯡꯗꯒꯤ ꯀꯥ ꯍꯦꯟꯅ ꯂꯨꯅ ꯆꯥꯟꯅ ꯇꯧꯔꯝꯃꯤ ꯑꯃꯗꯤ ꯃꯍꯥꯛ ꯅꯤꯡꯊꯧꯒꯤ ꯀꯣꯅꯨꯡꯗꯨꯗ ꯅꯨꯡꯉꯥꯏ ꯌꯥꯏꯐꯅ ꯂꯩꯔꯝꯃꯤ꯫ ꯑꯗꯨꯕꯨ ꯃꯍꯥꯛꯀꯤ ꯅꯨꯡꯉꯥꯏꯕꯗꯣ ꯃꯇꯝ ꯁꯥꯡꯅ ꯐꯪꯂꯝꯗꯦ꯫ ꯃꯔꯝꯗꯤ ꯅꯣꯡꯃ ꯃꯍꯥꯛꯅ ꯒꯨꯍꯥ ꯑꯃꯒꯤ ꯃꯄꯥꯜꯗ ꯂꯦꯞꯂꯒ ꯒꯨꯍꯥꯒꯤ ꯏꯁꯤꯡꯗꯨ ꯌꯦꯡꯂꯒ ꯂꯩꯔꯤꯉꯩꯗ ꯂꯥꯏꯕꯛ ꯊꯤꯕꯗꯒꯤ ꯒꯨꯍꯥꯗꯨꯗ ꯇꯥꯁꯤꯜꯂꯝꯃꯤ꯫ ꯃꯍꯥꯛ ꯏꯔꯥꯛꯅꯔꯒ ꯁꯤꯈꯤ꯫ ꯅꯤꯡꯊꯧꯗꯨ ꯃꯍꯥꯛꯅ ꯂꯨꯅ ꯇꯧꯖꯕ ꯃꯍꯥꯛꯀꯤ ꯇꯥꯂꯣꯏꯗꯣ ꯂꯩꯈꯤꯗꯕꯗꯨꯗ ꯆꯥꯒꯅꯤ ꯊꯛꯀꯅꯤ ꯈꯪꯗꯕ ꯃꯈꯩ ꯑꯉꯥꯎꯕ ꯑꯃꯒꯨꯝ ꯂꯩꯔꯝꯃꯤ꯫ ꯃꯇꯝ ꯑꯗꯨꯗ ꯃꯨꯅꯤꯗꯨ ꯅꯤꯡꯊꯧꯒꯤ ꯀꯣꯅꯨꯡꯗ ꯂꯥꯛꯂꯝꯃꯤ, ꯑꯗꯨꯒ ꯅꯤꯡꯊꯧꯗ ꯑꯁꯨꯝꯅ ꯍꯥꯏꯔꯝꯃꯤ, "ꯍꯦ ꯅꯤꯡꯊꯧ, ꯍꯧꯈ꯭ꯔꯕ ꯑꯗꯨꯒꯤꯗꯃꯛ ꯀꯔꯤꯁꯨ ꯋꯥꯔꯨꯔꯒꯅꯨ꯫ ꯄꯨꯝꯅꯃꯛ ꯂꯥꯏꯕꯛꯇ ꯇꯝꯂꯝꯂꯕꯅꯤ꯫ ꯇꯁꯦꯡꯅ ꯒꯨꯍꯥꯗ ꯇꯥꯁꯤꯜꯂꯒ ꯏꯔꯥꯛꯅꯔꯒ ꯂꯩꯈꯤꯗ꯭ꯔꯕ ꯃꯍꯥꯔꯥꯅꯤꯗꯣ ꯑꯁꯦꯡꯕ ꯅꯤꯡꯊꯧꯒꯤ ꯁꯥꯒꯩ ꯑꯃꯗꯤ ꯅꯠꯇꯦ꯫ ꯃꯍꯥꯛꯁꯦ ꯑꯄꯤꯛꯄ ꯎꯆꯤ ꯃꯆꯥ ꯑꯃꯅꯤ꯫ ꯑꯩꯍꯥꯛꯅ ꯃꯍꯥꯛꯀꯤ ꯑꯅꯤꯡꯕ ꯑꯄꯥꯝꯕꯒꯤꯗꯃꯛ ꯃꯍꯥꯛꯄꯨ ꯃꯊꯪ ꯃꯊꯪ ꯎꯆꯤꯗꯒꯤ ꯍꯧꯗꯣꯡ, ꯍꯧꯗꯣꯡꯗꯒꯤ ꯌꯣꯡ, ꯌꯣꯡꯗꯒꯤ ꯂꯃꯣꯛ, ꯂꯃꯣꯛꯇꯒꯤ ꯁꯥꯃꯨ, ꯁꯥꯃꯨꯗꯒꯤ ꯅꯤꯡꯊꯤꯔꯕ ꯂꯩꯁꯥꯕꯤ ꯑꯃꯈꯛ ꯑꯣꯜꯍꯟꯕꯅꯤ꯫ ꯍꯧꯖꯤꯛꯇꯤ ꯃꯍꯥꯛꯁꯨ ꯄꯨꯟꯁꯤꯒꯤ ꯁꯤꯟꯊꯥ ꯂꯣꯏꯔꯦ꯫ ꯃꯔꯝ ꯑꯗꯨꯅ ꯏꯅꯤꯡꯊꯧ, ꯍꯧꯈ꯭ꯔꯕ ꯑꯗꯨꯒꯤꯗꯃꯛ ꯆꯤꯟꯇꯥ ꯄꯨꯕ ꯇꯧꯔꯒꯅꯨ꯫ ꯂꯦꯝꯍꯧꯔꯤꯕ ꯏꯅꯤꯡꯊꯧꯒꯤ ꯇꯥꯂꯣꯏꯁꯤꯡꯁꯦ ꯃꯁꯤꯕꯨ ꯂꯨꯅ ꯆꯥꯟꯅ ꯇꯧꯕꯤꯌꯨ꯫ ꯑꯃꯨꯛꯀ ꯍꯦꯟꯅ ꯅꯨꯡꯁꯤꯅꯅ ꯂꯩꯅꯕ ꯍꯣꯠꯅꯔꯁꯤ꯫ ꯑꯩꯍꯥꯛꯀꯤ ꯅꯨꯡꯁꯤꯔꯕ ꯏꯆꯥꯅꯨꯄꯤ ꯑꯗꯨꯒꯤꯗꯃꯛ ꯃꯄꯨ ꯃꯍꯥꯛꯀꯤ ꯊꯧꯖꯥꯜꯅ ꯑꯩꯍꯥꯛꯅ ꯃꯍꯥꯛꯀꯤ ꯃꯃꯤꯡꯁꯦ ꯇꯥꯏꯕꯪꯄꯥꯟꯁꯤꯗ ꯁꯤꯅꯥꯏꯗꯅ ꯂꯩꯍꯜꯂꯒꯅꯤ꯫ ꯃꯍꯥꯛꯀꯤ ꯑꯁꯤꯕ ꯍꯛꯆꯥꯡꯁꯦ ꯒꯨꯍꯥꯗꯨꯗ ꯑꯗꯨꯝ ꯂꯩꯖꯔꯁꯅꯨ꯫ ꯒꯨꯍꯥꯁꯤ ꯂꯩꯄꯥꯛ ꯍꯥꯞꯆꯤꯜꯂꯒ ꯐꯨꯝꯖꯤꯜꯂꯁꯤ꯫ ꯃꯍꯥꯛꯀꯤ ꯁꯔꯨ ꯑꯃꯗꯤ ꯁꯥꯗꯣꯡꯗꯒꯤ ꯄꯥꯝꯕꯤ ꯑꯃꯈꯛ ꯁꯣꯏꯗꯅ ꯍꯧꯔꯛꯀꯅꯤ꯫ ꯄꯥꯝꯕꯤꯗꯣ ꯄꯣꯄꯤ ꯍꯥꯏꯅ ꯃꯍꯥꯛꯀꯤ ꯃꯃꯤꯡ ꯄꯣꯁꯇꯣ ꯑꯁꯤꯗꯒꯤ ꯂꯧꯔꯒ ꯊꯣꯜꯂꯕꯅꯤ꯫ ꯃꯁꯤꯒꯤ ꯄꯥꯝꯕꯤꯁꯤꯗꯒꯤ ꯐꯪꯕ ꯃꯌꯥꯏ ꯀꯥꯕ ꯍꯤꯗꯥꯛ ꯑꯗꯨꯅ ꯑꯣꯄꯤꯌꯝ ꯍꯥꯏꯅ ꯃꯥꯂꯦꯝ ꯁꯤꯟꯕ ꯊꯨꯡꯅ ꯈꯪꯅꯕ ꯑꯣꯏꯔꯁꯅꯨ꯫ ꯀꯅꯥꯒꯨꯝꯕ ꯑꯃꯅ ꯃꯁꯤꯒꯤ ꯍꯤꯗꯥꯛꯁꯦ, ꯃꯁꯤꯕꯨ ꯌꯣꯠꯁꯤꯟꯕ ꯅꯠꯇ꯭ꯔꯒꯅ ꯃꯩꯈꯨ ꯑꯣꯏꯅ ꯁꯤꯖꯤꯟꯅꯕ ꯇꯥꯔꯒꯗꯤ, ꯅꯤꯁꯥ ꯑꯣꯏꯅ ꯁꯤꯖꯤꯟꯅꯔꯒꯗꯤ, ꯁꯤꯖꯤꯟꯅꯔꯤꯕ ꯃꯤꯁꯛꯇꯣ ꯁꯣꯏꯗꯅꯃꯛ ꯄꯣꯁꯇꯣꯃꯅꯤꯅ ꯑꯣꯟꯈꯤꯕ ꯁꯥꯁꯤꯡꯗꯨꯒꯤ ꯐꯠꯇ꯭ꯔꯕ ꯁꯥꯖꯠꯇꯣ ꯆꯠꯂꯛꯀꯗꯧꯔꯤꯕꯅꯤ꯫ ꯑꯍꯥꯟꯕꯗ ꯁꯥꯖꯠ ꯂꯨꯗꯕ ꯎꯆꯤꯒꯨꯝꯅ ꯇꯧꯔꯛꯀꯅꯤ꯫ ꯃꯊꯪꯗ ꯍꯧꯗꯣꯡ ꯑꯃꯒꯨꯝ ꯁꯪꯒꯣꯝ ꯌꯥꯝꯅ ꯄꯥꯝꯅꯤ꯫ ꯃꯊꯪꯗ ꯍꯨꯏ ꯑꯉꯥꯎꯕ ꯑꯃꯒꯨꯝ ꯈꯠꯅꯕꯇ ꯊꯤꯕꯒꯤ ꯁꯥꯖꯠ ꯆꯠꯀꯅꯤ꯫ ꯃꯊꯪꯗ ꯑꯃꯣꯠꯄ ꯂꯨꯗꯕ ꯌꯣꯡ ꯑꯃꯒꯤ ꯁꯥꯖꯠ ꯆꯠꯀꯅꯤ꯫ ꯃꯊꯪꯗ ꯊꯛꯁꯤ ꯈꯥꯁꯤ ꯌꯥꯎꯗꯕ, ꯃꯁꯥ ꯃꯇꯣꯝꯇꯒꯤ ꯅꯨꯡꯉꯥꯏꯔꯒ ꯂꯣꯏꯔꯦ ꯈꯟꯕ ꯂꯝꯑꯣꯛ ꯑꯃꯒꯤ ꯁꯥꯖꯠ ꯆꯠꯀꯅꯤ꯫ ꯑꯔꯣꯏꯕꯗ ꯑꯐ ꯐꯠꯇ ꯈꯪꯗꯕ, ꯄꯪꯁꯥꯎꯗ ꯁꯥꯎꯒꯟꯕ, ꯃꯁꯥ ꯃꯇꯣꯝꯇꯒꯤ ꯈꯟꯕ ꯃꯍꯥꯔꯥꯅꯤ ꯑꯃꯒꯤ ꯁꯥꯖꯠ ꯁꯣꯏꯗꯅ ꯆꯠꯂꯛꯀꯅꯤ꯫" ꯑꯁꯨꯝꯅ ꯃꯨꯅꯤꯗꯨꯒꯤ ꯋꯥꯗꯨ ꯇꯥꯔꯨꯕꯗ ꯃꯥꯏꯊꯣꯡ ꯂꯥꯡꯁꯤꯜꯂꯝꯕ ꯅꯤꯡꯊꯧꯗꯣ ꯑꯋꯥꯕ ꯀꯣꯛꯆꯔꯝꯃꯤ꯫ ꯑꯗꯨꯒ ꯃꯍꯥꯛꯀꯤ ꯍꯥꯟꯅꯒꯤ ꯇꯥꯂꯣꯏꯁꯤꯡꯗꯨ ꯂꯨꯅ ꯆꯥꯟꯅ ꯇꯧꯔꯒ ꯂꯩꯕꯥꯛꯇꯨꯗ ꯅꯨꯡꯉꯥꯏꯅ ꯄꯥꯟꯈꯤ꯫ ꯃꯍꯥꯛꯀꯤ ꯁꯤꯈ꯭ꯔꯕ ꯇꯥꯂꯣꯏ ꯑꯗꯨꯒꯤꯗꯃꯛ ꯃꯨꯅꯤꯗꯨꯅ ꯍꯥꯏꯕꯒꯤ ꯃꯇꯨꯡ ꯏꯟꯅ ꯒꯨꯍꯥꯗꯨ ꯂꯩꯕꯥꯛ ꯍꯥꯞꯆꯤꯜꯂꯝꯃꯤ꯫ ꯃꯇꯝꯒꯤ ꯃꯇꯨꯡ ꯏꯟꯅ ꯃꯐꯝꯗꯨꯗ ꯄꯣꯄꯤ ꯄꯥꯝꯕꯤ ꯑꯃꯈꯛ ꯍꯧꯔꯛꯈꯤ꯫ ꯃꯨꯅꯤꯗꯨꯒꯤ ꯃꯆꯥꯅꯨꯄꯤ ꯁꯛꯂꯕ ꯄꯣꯁꯇꯣꯃꯅꯤꯒꯤ ꯃꯃꯤꯡꯁꯤ ꯃꯥꯂꯦꯝꯁꯤꯗ ꯃꯨꯠꯅꯥꯏꯗꯅ ꯂꯩꯍꯧꯈꯤ꯫